ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯁꯛꯊꯤꯕꯤ ꯔꯥꯖꯀꯨꯃꯥꯔꯤ꯫ ꯋꯥꯔꯤ ꯑꯁꯤꯕꯨ ꯏꯕꯤꯔꯛꯄꯅ ꯑꯦꯂꯤꯁ ꯃꯣꯏꯔꯥꯡꯊꯦꯝ꯫ ꯊꯥꯏꯅ ꯃꯃꯥꯡꯉꯩ ꯆꯥꯎꯔꯕ ꯂꯩꯕꯥꯛ ꯑꯃ ꯂꯩꯔꯝꯃꯤ꯫ ꯍꯥꯏꯔꯤꯕ ꯂꯩꯕꯥꯛ ꯑꯁꯤꯗ ꯅꯤꯡꯊꯧ ꯄꯥꯜꯂꯝꯃꯤ꯫ ꯅꯤꯡꯊꯧ ꯑꯁꯤꯒꯤ ꯃꯃꯤꯡꯅ ꯁꯅꯥꯖꯥꯎꯕ ꯍꯥꯏꯅ ꯀꯧꯔꯝꯃꯤ, ꯑꯗꯨꯒ ꯃꯍꯥꯛꯀꯤ ꯇꯥꯂꯣꯏꯒꯤ ꯃꯃꯤꯡꯅ ꯂꯤꯛꯂꯥꯏꯂꯦꯝꯕꯤ ꯍꯥꯏꯅ ꯀꯧꯔꯝꯃꯤ꯫ ꯅꯤꯡꯊꯧ ꯁꯅꯥꯖꯥꯎꯕ ꯂꯥꯟꯗ ꯍꯩꯊꯣꯏ ꯁꯤꯡꯊꯣꯏꯕꯗ ꯅꯠꯇꯅ ꯃꯍꯥꯛꯀꯤ ꯈꯨꯟꯖꯥꯁꯤꯡꯕꯨ ꯅꯨꯡꯁꯤꯖꯕ ꯅꯤꯡꯊꯧ ꯑꯃꯅꯤ꯫ ꯅꯣꯡꯃ ꯏꯅꯤꯡꯊꯧ ꯁꯅꯥꯖꯥꯎꯕꯗꯨ ꯎꯃꯪ ꯑꯃꯗ ꯃꯅꯥꯏ ꯈꯔꯒ ꯇꯧꯗꯨꯅ ꯁꯥꯗꯥꯟꯕ ꯂꯥꯛꯂꯝꯃꯤ꯫ ꯏꯅꯤꯡꯊꯧ ꯁꯅꯥꯖꯥꯎꯕꯅ ꯃꯅꯥꯏꯁꯤꯡꯗ ꯑꯁꯨꯝꯅ ꯍꯥꯏꯔꯝꯃꯤ, "ꯏꯅꯥꯏꯁꯥ, ꯑꯩꯈꯣꯏꯅ ꯁꯥꯗꯥꯟꯕ ꯂꯥꯛꯂꯤꯕꯁꯤ ꯍꯧꯖꯤꯛ ꯐꯥꯎꯕ ꯁꯥ ꯑꯃꯠꯇ ꯊꯦꯡꯅꯗ꯭ꯔꯤ꯫ ꯀꯔꯝ ꯇꯧꯒꯅꯤ?" ꯃꯅꯥꯏ ꯑꯃꯅ, "ꯏꯅꯤꯡꯊꯧ, ꯃꯅꯨꯡ ꯈꯔꯒ ꯆꯪꯁꯤꯟꯈꯤꯁꯤ꯫ ꯀꯅꯥꯅ ꯈꯪꯕ ꯊꯦꯡꯅꯕꯁꯨ꯫" "ꯐꯔꯦ, ꯐꯔꯦ, ꯆꯪꯁꯤꯜꯂꯁꯤ ꯂꯥꯛꯑꯣ꯫" ꯑꯁꯨꯝ ꯆꯪꯂꯛꯄꯅ ꯏꯅꯤꯡꯊꯧꯅ ꯂꯥꯞꯇꯛꯅ ꯃꯣꯡꯁꯣꯡ ꯃꯔꯛ ꯑꯃꯗ ꯁꯅꯥ ꯃꯆꯨꯒꯤ ꯁꯖꯤ ꯑꯃ ꯁꯖꯤꯛ ꯆꯥꯗꯨꯅ ꯂꯩꯕꯗꯨ ꯎꯔꯝꯃꯤ꯫ ꯁꯖꯤ ꯑꯗꯨꯕꯨ ꯎꯕꯗ ꯏꯅꯤꯡꯊꯧ ꯑꯗꯣ ꯋꯥꯈꯜꯗ ꯑꯁꯨꯝꯅ ꯈꯟꯖꯔꯝꯃꯤ, "ꯏꯁ, ꯑꯣꯟꯊꯣꯛꯅ ꯐꯖꯈ꯭ꯔꯦꯗ꯫ ꯕꯨꯞ ꯕꯨꯞ ꯂꯥꯎꯅ ꯁꯖꯤ ꯑꯁꯤꯒꯤ ꯃꯆꯨ ꯑꯁꯤꯁꯨ ꯁꯅꯥ ꯑꯍꯤꯡꯕ ꯃꯆꯨꯁꯨ ꯑꯣꯏꯔꯤꯅꯦ ꯇꯧꯔꯤꯁꯦ꯫" "ꯏꯅꯤꯡꯊꯧ, ꯀꯩꯗꯧꯕꯤꯔꯕꯒꯦ? ꯃꯪꯗꯨꯅ ꯂꯩꯕꯤꯔꯕꯗꯤ?" "ꯏꯅꯥꯏꯁꯥ, ꯇꯨ, ꯑꯥꯗ ꯃꯣꯡꯁꯣꯡ ꯃꯔꯛꯇ ꯁꯖꯤ ꯑꯃ ꯂꯩꯔꯤꯕꯁꯤ ꯎꯕ꯭ꯔꯥ ꯌꯦꯡꯉꯨ꯫" ꯅꯤꯡꯊꯧꯅ ꯍꯥꯏꯕꯒꯤ ꯃꯇꯨꯡ ꯏꯟꯅ ꯃꯅꯥꯏꯁꯤꯡ ꯑꯗꯨꯁꯨ ꯌꯦꯡꯂꯤ꯫ ꯃꯅꯥꯏ ꯑꯃꯅ, "ꯏꯅꯤꯡꯊꯧ, ꯁꯖꯤ ꯑꯁꯤꯗꯤ ꯑꯣꯟꯊꯣꯛꯅ ꯐꯖꯔꯦ꯫ ꯑꯩꯈꯣꯏ ꯐꯥꯖꯔꯛꯎ ꯍꯥꯏꯕ꯭ꯔꯥ?" "ꯌꯥꯗꯦ꯫ ꯃꯥꯒꯤ ꯃꯅꯥꯛꯇ ꯆꯪꯁꯤꯟꯕ꯫ ꯁꯖꯤ ꯑꯁꯦ ꯑꯆꯝꯕ ꯁꯖꯤ ꯅꯠꯇꯦ꯫ ꯑꯩꯒꯤ ꯇꯦꯟ ꯑꯁꯤꯅ ꯀꯥꯞꯇꯨꯅ ꯐꯥꯔꯒꯦ꯫" ꯑꯁꯤ ꯍꯥꯏꯗꯨꯅ ꯃꯥꯒꯤ ꯇꯦꯟ ꯑꯗꯨꯅ ꯁꯖꯤ ꯑꯗꯨ ꯇꯝꯅ ꯀꯥꯞꯂꯝꯃꯤ꯫ ꯇꯦꯟꯖꯩ ꯑꯗꯨꯅ ꯄꯥꯜꯂꯕ ꯁꯖꯤ ꯑꯗꯨꯅ ꯃꯤꯑꯣꯏꯕꯒꯤ ꯈꯣꯟꯖꯦꯜꯗ ꯂꯥꯎꯔꯛꯂꯝꯃꯤ꯫ ꯁꯖꯤ ꯑꯗꯨꯅ ꯃꯤꯑꯣꯏꯕꯒꯤ ꯈꯣꯟꯖꯦꯜꯗ ꯂꯥꯎꯔꯛꯄ ꯑꯗꯨꯗ ꯏꯅꯤꯡꯊꯧ ꯑꯗꯣ ꯄꯥꯈꯠꯅ ꯁꯖꯤ ꯑꯗꯨꯒꯤ ꯃꯅꯥꯛꯇ ꯆꯪꯁꯤꯜꯂꯝꯃꯤ꯫ ꯏꯅꯤꯡꯊꯧꯅ ꯁꯖꯤ ꯑꯗꯨꯒꯤ ꯃꯅꯥꯛꯇ ꯆꯪꯂꯨꯕ ꯃꯇꯝꯗꯗꯤ ꯁꯖꯤ ꯑꯗꯨꯗꯤ ꯅꯨꯄꯤ ꯑꯣꯟꯗꯨꯅ ꯂꯩꯔꯝꯃꯤ꯫ "ꯑꯦ, ꯀꯔꯤ ꯃꯇꯧꯅꯣ ꯉꯁꯤ ꯑꯩꯅ ꯎꯔꯤꯕ ꯑꯁꯤꯕꯣ?" ꯂꯥꯏꯔꯦꯝꯕꯤ ꯑꯗꯨꯅ, "ꯍꯦ ꯇꯥꯏꯕꯪ ꯃꯤꯑꯣꯏꯕ, ꯂꯥꯏꯔꯦꯝꯕꯤ ꯑꯩꯅ ꯑꯣꯟꯕ ꯁꯖꯤꯕꯨ ꯈꯪꯗꯕ ꯁꯥꯏ꯫ ꯅꯪ ꯉꯁꯤꯗꯤ ꯑꯩꯅ ꯁꯥꯞ ꯇꯧꯔꯦ꯫ ꯅꯪꯒꯤ ꯅꯆꯥꯅꯨꯄꯤ ꯑꯃ ꯄꯣꯛꯂꯒꯅꯤ꯫ ꯑꯗꯨꯒ ꯅꯆꯥꯅꯨꯄꯤ ꯑꯗꯨꯗꯤ ꯃꯩꯇꯥꯟꯒꯨꯝꯅ ꯃꯨꯕ ꯑꯣꯏꯔꯁꯅꯨ꯫ ꯂꯥꯏꯔꯦꯝꯕꯤꯅ ꯇꯧꯕ ꯁꯥꯞꯇꯤ ꯐꯪꯗꯅ ꯇꯣꯛꯂꯣꯏ꯫" ꯅꯤꯡꯊꯧ ꯑꯗꯣ ꯂꯥꯏꯔꯦꯝꯕꯤ ꯑꯗꯨꯅ ꯇꯧꯔꯛꯂꯤꯕ ꯁꯥꯞ ꯑꯗꯨ ꯇꯥꯕꯗ ꯃꯁꯥꯗꯨ ꯄꯥꯈꯠꯅ ꯂꯥꯏꯔꯦꯝꯕꯤ ꯑꯗꯨꯗ ꯀꯞꯇꯨꯅ ꯍꯥꯏꯖꯔꯝꯃꯤ, "ꯍꯦ ꯁꯥꯌꯣꯟ ꯑꯣꯟꯕ ꯉꯝꯕꯤ ꯂꯥꯏꯔꯦꯝꯕꯤ ꯏꯃꯥ, ꯑꯩ ꯇꯁꯦꯡꯅ ꯈꯪꯗꯕꯅꯤ꯫ ꯑꯩꯅ ꯇꯦꯟ ꯑꯗꯨꯕꯨ ꯑꯇꯝꯅꯅ ꯀꯥꯞꯀꯦ ꯍꯥꯏꯅ ꯀꯥꯞꯄ ꯅꯠꯆꯗꯦꯗꯣ꯫ ꯑꯩꯉꯣꯟꯗ ꯇꯧꯕꯤꯔꯤꯕ ꯁꯥꯞ ꯑꯗꯨ ꯌꯥꯝꯅ ꯀꯟꯃꯜꯂꯤ꯫ ꯑꯄꯪꯕ ꯅꯅꯥꯏꯅꯤ ꯈꯟꯕꯤꯗꯨꯅ ꯁꯥꯞ ꯑꯗꯨꯕꯨ ꯑꯃꯨꯛꯇꯗꯤ ꯍꯟꯗꯣꯛꯄꯤꯌꯨꯗꯣ ꯏꯃꯥ꯫" "ꯀꯔꯤ ꯍꯥꯏꯕ? ꯑꯩꯅ ꯑꯣꯟꯕ ꯁꯖꯤꯕꯨ ꯃꯁꯛ ꯈꯪꯗꯦ ꯍꯥꯏꯕ? ꯀꯌꯥꯗ ꯄꯪꯂꯤꯕ! ꯑꯇꯩ ꯁꯖꯤꯗꯒꯤ ꯑꯩꯅ ꯑꯣꯟꯕ ꯁꯖꯤ ꯑꯁꯤꯗꯤ ꯃꯆꯨ ꯇꯣꯉꯥꯟꯅ ꯁꯅꯥ ꯃꯆꯨꯅꯤ꯫ ꯅꯪ ꯑꯩꯕꯨ ꯎꯁꯤꯠꯇꯕꯅꯤ꯫" "ꯏꯃꯥ, ꯑꯩ ꯌꯥꯝꯅ ꯂꯥꯜꯂꯦ꯫ ꯅꯆꯥꯕꯨ ꯑꯃꯨꯛꯇ ꯉꯥꯛꯄꯤꯌꯨ꯫ ꯁꯥꯞ ꯑꯗꯨꯕꯨ ꯑꯃꯨꯛꯇ ꯍꯟꯗꯣꯛꯄꯤꯌꯨ꯫" "ꯐꯔꯦ, ꯑꯩ ꯅꯪꯕꯨ ꯉꯥꯛꯄꯤꯔꯒꯦ꯫ ꯑꯗꯨꯕꯨ ꯁꯥꯞ ꯑꯗꯨꯗꯤ ꯍꯟꯗꯣꯛꯄ ꯌꯥꯔꯔꯣꯏ꯫ ꯑꯩꯅ ꯍꯥꯏꯔꯤꯕꯁꯦ ꯅꯪ ꯃꯨꯟꯅ ꯇꯥꯁꯤꯜꯂꯨ꯫ ꯅꯪꯒꯤ ꯅꯆꯥꯅꯨꯄꯤꯕꯨ ꯅꯨꯄꯥ ꯑꯃꯅ ꯄꯥꯝꯖꯗꯨꯅ ꯂꯨꯍꯣꯡꯒꯦ ꯍꯦꯛ ꯍꯥꯏꯔꯛꯄ ꯃꯤꯀꯨꯞ ꯑꯗꯨꯗ ꯅꯆꯥꯅꯨꯄꯤ ꯃꯍꯥꯛꯀꯤ ꯑꯁꯦꯡꯕ ꯀꯨꯆꯨ ꯂꯥꯛꯄ ꯑꯣꯏꯔꯁꯅꯨ꯫" ꯑꯁꯤ ꯍꯥꯏꯔꯝꯗꯨꯅ ꯂꯥꯏꯔꯦꯝꯕꯤ ꯑꯗꯣ ꯈꯨꯗꯛꯇ ꯃꯥꯡꯈꯤꯔꯝꯃꯤ꯫ ꯅꯤꯡꯊꯧ ꯑꯗꯨ ꯃꯊ꯭ꯋꯥꯏ ꯋꯥꯅ ꯀꯣꯅꯨꯡ ꯑꯗꯨꯗ ꯍꯜꯂꯛꯂꯝꯃꯤ꯫ ꯏꯅꯤꯡꯊꯧꯅ ꯀꯣꯅꯨꯡ ꯌꯧꯔꯕꯗ ꯃꯍꯥꯛꯀꯤ ꯇꯥꯂꯣꯏꯗ ꯉꯁꯥꯏ ꯊꯣꯛꯈꯤꯕ ꯊꯧꯗꯣꯛꯁꯤꯡ ꯑꯗꯨ ꯑꯃꯠꯇ ꯆꯤꯊꯗꯅ ꯇꯝꯃꯤ꯫ ꯂꯤꯛꯂꯥꯏꯔꯦꯝꯕꯤꯁꯨ ꯃꯄꯨꯔꯣꯏꯕꯒꯤ ꯌꯥꯋꯥꯗꯨ ꯇꯥꯕꯗ ꯃꯊ꯭ꯋꯥꯏ ꯅꯨꯡꯉꯥꯏꯔꯝꯗꯦ꯫ ꯑꯁꯨꯝꯅ ꯃꯇꯝꯒꯤ ꯈꯣꯡꯂꯩꯅ ꯁꯨꯝ ꯆꯠꯈꯤꯕꯅ ꯃꯍꯥꯛꯀꯤ ꯇꯥꯂꯣꯏ ꯑꯗꯣ ꯅꯥꯎꯄꯨꯔꯝꯃꯤ꯫ ꯅꯤꯡꯊꯧꯁꯨ ꯃꯍꯥꯛꯀꯤ ꯇꯥꯂꯣꯏꯅ ꯅꯥꯎꯄꯨꯔꯕꯅꯤꯅ ꯂꯥꯏꯐꯝ ꯈꯨꯗꯤꯡ ꯆꯠꯇꯨꯅ ꯃꯄꯨ ꯃꯉꯣꯟꯗ ꯃꯆꯥꯒꯤꯗꯃꯛꯇ ꯅꯤꯖꯔꯝꯃꯤ꯫ ꯅꯨꯃꯤꯗꯥꯡꯒꯤ ꯃꯇꯝꯅꯤ꯫ ꯂꯤꯛꯂꯥꯏꯔꯦꯝꯕꯤꯅ ꯇꯨꯝꯗꯨꯅ ꯂꯩꯔꯤꯉꯩ ꯑꯗꯨꯗ ꯃꯍꯥꯛ ꯃꯕꯨꯛ ꯅꯥꯕ ꯍꯧꯔꯛꯂꯝꯃꯤ꯫ ꯑꯗꯨꯝꯅ ꯅꯥꯕ ꯍꯧꯔꯛꯄ ꯑꯗꯨꯗ ꯃꯄꯨꯔꯣꯏꯕꯕꯨ ꯇꯨꯝꯕ ꯍꯧꯗꯣꯛꯂꯝꯃꯤ꯫ "ꯏꯁꯥꯕꯤ, ꯇꯥꯕ꯭ꯔꯣ ꯏꯁꯥꯕꯤ? ꯑꯃꯨꯛꯇ ꯇꯨꯝꯕ ꯍꯧꯒꯠꯄꯤꯌꯨ ꯏꯁꯥꯕꯤ꯫" "ꯏꯁꯥꯅꯥꯎ, ꯀꯩꯗꯧꯔꯦ ꯅꯍꯥꯛꯄꯨ?" "ꯑꯩꯒꯤ ꯄꯨꯛꯁꯦ ꯅꯥꯕꯗ ꯌꯥꯗ꯭ꯔꯦ꯫ ꯑꯩꯒꯤ ꯊꯥꯕꯨꯝ ꯃꯄꯨꯝ ꯐꯥꯔꯛꯂꯕ ꯃꯥꯜꯂꯦ꯫" "ꯑꯗꯨꯗꯤ ꯑꯃꯥꯏꯕꯤ ꯑꯃ ꯀꯧꯅꯕ ꯏꯅꯥꯏ ꯑꯃ ꯊꯥꯔꯒꯦ꯫ ꯅꯪ ꯑꯋꯥꯕꯗꯣ ꯉꯥꯏꯍꯥꯛ ꯈꯥꯡꯉꯨꯀꯣ ꯏꯁꯥꯅꯥꯎ꯫" ꯑꯁꯤ ꯍꯥꯏꯗꯨꯅ ꯏꯅꯤꯡꯊꯧꯅ ꯃꯅꯥꯏ ꯑꯃ ꯀꯧꯗꯨꯅ ꯑꯃꯥꯏꯕꯤ ꯑꯃ ꯄꯨꯔꯛꯎ ꯍꯥꯏꯅ ꯌꯥꯊꯪ ꯇꯧꯔꯝꯃꯤ꯫ ꯑꯁꯨꯝꯅ ꯃꯇꯝ ꯍꯧꯖꯤꯟꯈꯤꯕꯅ ꯃꯅꯥꯏ ꯑꯃꯅ ꯑꯃꯥꯏꯕꯤ ꯑꯃ ꯄꯨꯗꯨꯅ ꯂꯥꯛꯂꯝꯃꯤ꯫ ꯑꯃꯥꯏꯕꯤ ꯑꯗꯨꯅ ꯂꯤꯛꯂꯥꯏꯔꯦꯝꯕꯤꯅ ꯂꯩꯔꯤꯕ ꯀꯥ ꯑꯗꯨꯗ ꯆꯪꯈꯤꯔꯝꯃꯤ꯫ ꯉꯥꯏꯍꯥꯛꯀꯤ ꯃꯇꯨꯡꯗ ꯑꯃꯥꯏꯕꯤ ꯑꯗꯨꯅ ꯇꯧꯗꯨꯅ ꯂꯤꯛꯂꯥꯏꯔꯦꯝꯕꯤ ꯃꯆꯥ ꯑꯃ ꯎꯅꯔꯝꯃꯤ꯫ ꯑꯃꯥꯏꯕꯤ ꯑꯗꯣ ꯑꯉꯥꯡ ꯑꯗꯨ ꯄꯝꯗꯨꯅ ꯀꯥꯗꯒꯤ ꯊꯣꯛꯂꯛꯂꯝꯃꯤ꯫ "ꯏꯃꯥ ꯑꯃꯥꯏꯕꯤ, ꯀꯔꯝ ꯇꯧꯕꯤꯔꯕꯒꯦ?" "ꯏꯅꯤꯡꯊꯧ, ꯅꯍꯥꯛꯀꯤ ꯅꯃꯣꯝ ꯑꯃ ꯐꯪꯖꯔꯦ꯫" "ꯑꯣ, ꯏꯃꯣꯝ ꯑꯃ ꯐꯪꯖꯔꯦ ꯍꯥꯏꯕ? ꯀꯗꯥꯏ? ꯏꯆꯥꯗꯨ ꯑꯃꯨꯛꯇ ꯌꯦꯡꯖꯒꯦ꯫" ꯑꯁꯤ ꯍꯥꯏꯗꯨꯅ ꯑꯃꯥꯏꯕꯤ ꯑꯗꯨꯗꯒꯤ ꯃꯆꯥ ꯑꯗꯨ ꯂꯧꯗꯨꯅ ꯌꯦꯡꯂꯝꯃꯤ꯫ ꯃꯆꯥꯅꯨꯄꯤ ꯑꯗꯨ ꯃꯩꯇꯥꯟꯒꯨꯝꯅ ꯃꯨꯛꯁꯨꯛ ꯃꯨꯗꯨꯅ ꯂꯩꯔꯝꯃꯤ꯫ ꯃꯆꯥꯕꯨ ꯎꯕꯗ ꯃꯃꯤꯠꯇꯒꯤ ꯃꯄꯤ ꯁꯤꯟꯊꯅ, "ꯑꯣ, ꯂꯥꯏꯔꯦꯝꯕꯤ ꯑꯗꯨꯒꯤ ꯁꯥꯞ ꯐꯪꯂꯕ ꯃꯆꯥꯗ ꯀꯔꯝꯕ ꯆꯥꯡꯌꯦꯡꯅꯣ ꯅꯣꯡꯗꯝꯕ ꯃꯥꯅ ꯇꯝꯕꯤꯔꯝꯂꯤꯕ ꯏꯃꯣꯝꯗ? ꯐꯔꯦ, ꯑꯗꯨꯕꯨ ꯏꯃꯥ ꯑꯃꯥꯏꯕꯤ, ꯑꯩꯒꯤ ꯇꯥꯂꯣꯏꯗꯤ ꯑꯁꯣꯏ ꯑꯉꯥꯝ ꯌꯥꯎꯗꯕ ꯅꯠꯇ꯭ꯔꯥ?" "ꯏꯅꯤꯡꯊꯧ, ꯂꯩꯃ ꯃꯍꯥꯛꯇꯤ ꯀꯔꯤꯁꯨ ꯇꯧꯗ꯭ꯔꯦ꯫ ꯃꯥꯒꯤ ꯃꯅꯥꯛꯇ ꯆꯪꯕꯤꯕ ꯌꯥꯔꯒꯅꯤ꯫" ꯅꯤꯡꯊꯧ ꯁꯅꯥꯖꯥꯎꯕ ꯃꯊ꯭ꯋꯥꯏ ꯅꯨꯡꯉꯥꯏꯇꯅ ꯃꯍꯥꯛꯀꯤ ꯇꯥꯂꯣꯏꯒꯤ ꯃꯅꯥꯛꯇ ꯆꯪꯂꯛꯂꯝꯃꯤ꯫ "ꯏꯁꯥꯕꯤ, ꯑꯩ ꯏꯆꯥꯕꯨ ꯑꯃꯨꯛꯇ ꯌꯦꯡꯖꯒꯦ꯫" "ꯏꯁꯥꯅꯥꯎ, ꯅꯪ ꯑꯩꯒꯤ ꯏꯆꯥꯁꯦ ꯂꯥꯏꯕꯛ ꯊꯤꯕꯤ ꯏꯆꯥ ꯑꯣꯏꯔꯦ꯫ ꯂꯥꯏꯔꯦꯝꯕꯤ ꯑꯗꯨꯅ ꯃꯄꯥ ꯑꯩꯉꯣꯟꯗ ꯑꯣꯏꯅ ꯁꯥꯞ ꯇꯧꯕꯤꯔꯝꯂꯕꯗꯤ ꯀꯌꯥꯗ ꯅꯨꯡꯉꯥꯏꯒꯅꯤ꯫ ꯏꯆꯥꯁꯦ ꯊꯤꯅ ꯄꯣꯛꯆꯔꯕꯁꯨ ꯃꯃꯥ ꯑꯩꯒꯤꯗꯤ ꯁꯅꯥꯅꯤ꯫ ꯑꯗꯨꯅ ꯃꯥꯒꯤ ꯃꯃꯤꯡ ꯑꯁꯦ ꯂꯩꯁꯤ ꯍꯥꯏꯅ ꯊꯣꯜꯂꯒꯦ꯫" ꯅꯤꯡꯊꯧ ꯑꯃꯗꯤ ꯂꯩꯃ ꯃꯈꯣꯏ ꯑꯅꯤ ꯑꯗꯣ ꯃꯊꯃꯣꯏ ꯁꯣꯛꯅ ꯃꯆꯥꯕꯨ ꯀꯣꯟꯗꯨꯅ ꯀꯞꯃꯤꯟꯅꯔꯝꯃꯤ꯫ ꯑꯁꯨꯝꯅ ꯃꯇꯝꯅ ꯍꯧꯈꯤꯕꯅ ꯔꯥꯖꯀꯨꯃꯥꯔꯤ ꯂꯩꯁꯤꯁꯨ ꯂꯩꯁꯥꯕꯤ ꯄꯨꯡꯀꯛ ꯐꯥꯔꯛꯂꯝꯃꯤ꯫ ꯃꯔꯝ ꯑꯁꯤꯅ ꯅꯤꯡꯊꯧ ꯀꯌꯥꯒꯤ ꯃꯆꯥꯅꯨꯄꯤ ꯀꯌꯥꯒ ꯄꯨꯟꯕ ꯍꯧꯔꯛꯂꯝꯃꯤ꯫ ꯃꯇꯝ ꯑꯗꯨꯗ ꯑꯇꯣꯞꯄ ꯔꯥꯖꯀꯨꯃꯥꯔꯤ ꯀꯌꯥꯅ ꯔꯥꯖꯀꯨꯃꯥꯔꯤ ꯂꯩꯁꯤꯕꯨ ꯅꯣꯛꯅꯔꯝꯃꯤ꯫ ꯅꯣꯡꯃ ꯅꯨꯃꯤꯠ ꯑꯃꯅꯤ, ꯔꯥꯖꯀꯨꯃꯥꯔꯤ ꯂꯩꯁꯤ ꯀꯣꯅꯨꯡ ꯑꯁꯤꯒꯤ ꯑꯆꯥꯟꯕꯤ ꯃꯅꯥꯏꯁꯤꯡꯒꯤ ꯃꯆꯥꯁꯤꯡꯒ ꯃꯇꯥ ꯁꯥꯟꯅꯗꯨꯅ ꯁꯥꯟꯅꯔꯝꯃꯤ꯫ ꯃꯇꯝ ꯑꯗꯨꯗ ꯑꯉꯥꯡ ꯅꯨꯄꯤ ꯑꯅꯤꯅ ꯔꯥꯖꯀꯨꯃꯥꯔꯤ ꯂꯩꯁꯤꯗ ꯂꯛꯅꯔꯝꯃꯤ꯫ ꯑꯉꯥꯡ ꯅꯨꯄꯤ ꯑꯃꯅ, "ꯃꯆꯥ ꯏꯕꯦꯝꯃ, ꯅꯪꯁꯦ ꯌꯥꯝꯅ ꯊꯤ꯫ ꯑꯩ ꯅꯪꯕꯨ ꯎꯕꯗ ꯌꯥꯝꯅ ꯀꯤꯌꯦ꯫" "ꯑꯗꯨꯃꯥꯏꯅ ꯍꯥꯏꯔꯛꯀꯅꯨ꯫ ꯑꯩꯁꯦ ꯔꯥꯖꯀꯨꯃꯥꯔꯤꯅꯤ ꯍꯥꯏꯕ ꯀꯥꯎꯔꯕ꯭ꯔꯥ?" ꯑꯉꯥꯡ ꯅꯨꯄꯤ ꯑꯃꯅ, "ꯑꯗꯣ ꯑꯩ ꯋꯥ ꯑꯃ ꯍꯥꯏꯕꯤꯒꯦ, ꯃꯆꯥ ꯏꯕꯦꯝꯃꯅ ꯁꯦꯠꯄ ꯐꯤꯖꯣꯜꯗꯣ ꯑꯩꯉꯣꯟꯗ ꯁꯦꯠꯄ ꯑꯣꯏꯔꯝꯂꯕꯗꯤ ꯌꯥꯝꯅ ꯐꯖꯒꯅꯤ꯫ ꯅꯤꯡꯊꯧꯒꯤ ꯃꯆꯥ ꯃꯥꯟꯅꯤ꯫ ꯑꯗꯣ ꯃꯆꯥ ꯏꯕꯦꯝꯃꯗ ꯁꯦꯠꯄꯗꯤ ꯐꯖꯗꯦ꯫" ꯑꯁꯤ ꯍꯥꯏꯗꯨꯅ ꯅꯣꯛꯅꯔꯝꯃꯤ꯫ ꯃꯈꯣꯏꯅ ꯉꯥꯡꯕꯗꯨ ꯇꯥꯔꯒ ꯔꯥꯖꯀꯨꯃꯥꯔꯤ ꯂꯩꯁꯤ ꯍꯤꯛ ꯍꯤꯛ ꯂꯥꯎꯅ ꯀꯞꯇꯨꯅ ꯆꯦꯟꯈꯤꯔꯝꯃꯤ꯫ ꯑꯉꯥꯡ ꯅꯨꯄꯤ ꯑꯃꯅ, "ꯑꯁ, ꯔꯥꯖꯀꯨꯃꯥꯔꯤ ꯂꯩꯁꯤꯁꯦ ꯀꯞꯄꯒ ꯆꯦꯟꯈ꯭ꯔꯦ꯫ ꯏꯅꯤꯡꯊꯧꯗ ꯑꯩꯈꯣꯏꯅ ꯍꯥꯏꯈꯤꯕ ꯋꯥ ꯃꯌꯥꯝ ꯇꯝꯂꯝꯂꯕꯗꯤ ꯁꯣꯏꯗꯅ ꯆꯩꯔꯥꯛ ꯐꯪꯕ ꯇꯥꯔꯦ꯫" ꯑꯃꯅ ꯑꯃꯨꯛ, "ꯅꯪꯅ ꯀꯩꯗꯧꯕꯒꯤ ꯍꯥꯏꯔꯨꯏꯅꯣ? ꯑꯁ, ꯀꯃꯥꯏ ꯇꯧꯅꯤ?" ꯑꯁꯨꯝꯅ ꯃꯌꯥꯝꯅ ꯃꯥꯒꯤ ꯃꯔꯝ ꯀꯌꯥ ꯉꯥꯡꯅꯕ ꯑꯗꯨ ꯇꯥꯕꯗ ꯏꯀꯥꯏꯃꯟꯕꯅ ꯃꯄꯥꯜ ꯊꯣꯛꯄ ꯉꯝꯂꯝꯗꯦ꯫ ꯃꯇꯝ ꯃꯥꯗꯤ ꯈꯥꯝꯕ ꯌꯥꯗꯅ ꯆꯠꯈꯤꯕꯅ ꯔꯥꯖꯀꯨꯃꯥꯔꯤ ꯂꯩꯁꯤ ꯂꯩꯁꯥꯕꯤ ꯃꯄꯨꯡ ꯐꯥꯔꯛꯂꯝꯃꯤ꯫ ꯃꯔꯝ ꯑꯁꯤꯅ ꯂꯝ ꯀꯌꯥ ꯀꯌꯥꯗꯒꯤ ꯅꯤꯡꯊꯧ ꯀꯌꯥꯒꯤ ꯃꯆꯥꯅꯨꯄꯥ ꯀꯌꯥꯅ ꯃꯍꯥꯛꯄꯨ ꯌꯦꯡꯕ ꯂꯥꯛꯂꯝꯃꯤ꯫ ꯑꯗꯨꯕꯨ ꯔꯥꯖꯀꯨꯃꯥꯔꯤ ꯂꯩꯁꯤꯕꯨ ꯎꯕꯗ ꯄꯥꯝꯗꯦ, ꯂꯨꯍꯣꯡꯕ ꯉꯝꯂꯣꯏ, ꯃꯁꯛ ꯌꯥꯝꯅ ꯊꯤ ꯍꯥꯏꯗꯨꯅ ꯂꯣꯏꯅ ꯆꯠꯈꯤꯔꯝꯃꯤ꯫ ꯑꯁꯨꯝꯅ ꯇꯧꯕ ꯑꯁꯤꯗ ꯔꯥꯖꯀꯨꯃꯥꯔꯤ ꯂꯩꯁꯤ ꯊꯋꯥꯏ ꯌꯥꯝꯅ ꯅꯨꯡꯉꯥꯏꯇꯕꯅ ꯃꯔꯝ ꯑꯣꯏꯔꯒ ꯃꯥꯒꯤ ꯀꯥꯗꯒꯤ ꯃꯄꯥꯜ ꯊꯣꯛꯂꯝꯗꯦ꯫ ꯅꯤꯡꯊꯧ ꯁꯅꯥꯖꯥꯎꯕ ꯃꯆꯥꯒꯤ ꯈꯟꯕꯗ ꯃꯊ꯭ꯋꯥꯏ ꯌꯥꯝꯅ ꯋꯥꯖꯔꯝꯃꯤ꯫ ꯅꯤꯡꯊꯧ ꯁꯅꯥꯖꯥꯎꯕ ꯃꯍꯥꯛꯀꯤ ꯃꯆꯥꯒꯤ ꯀꯥꯗ ꯆꯪꯂꯛꯂꯝꯃꯤ꯫ "ꯏꯄꯥꯒꯤ ꯂꯩꯁꯤ, ꯀꯗꯥꯏꯗ ꯂꯩꯕꯒꯦ ꯅꯪꯕꯣ?" "ꯄꯟꯊꯧ, ꯅꯃꯣꯝꯁꯤꯗ ꯂꯩꯌꯦ꯫" ꯂꯩꯁꯤ ꯃꯥꯒꯤ ꯀꯥꯒꯤ ꯊꯣꯡꯅꯥꯎ ꯃꯄꯥꯗ ꯐꯝꯗꯨꯅ ꯂꯩꯔꯝꯃꯤ꯫ ꯅꯪꯕꯨ ꯀꯩꯗꯧꯔꯤꯕꯅꯣ ꯊꯣꯡꯅꯥꯎ ꯃꯄꯥ ꯑꯗꯨꯗ?" "ꯄꯟꯊꯧ, ꯅꯃꯣꯝ ꯀꯔꯤꯁꯨ ꯇꯧꯖꯗꯦ꯫ ꯍꯪꯆꯤꯠ ꯂꯥꯡꯖꯔꯝꯕꯅꯤ꯫" "ꯑꯣ, ꯏꯄꯥꯅ ꯏꯃꯣꯝꯒꯤ ꯅꯥꯛꯇ ꯂꯥꯛꯂꯤꯕꯁꯦ ꯋꯥ ꯑꯃꯠꯇ ꯍꯥꯏꯒꯦ ꯍꯥꯏꯗꯨꯅ ꯂꯥꯛꯂꯤꯕꯅꯤ꯫" "ꯄꯟꯊꯧ, ꯅꯆꯥꯗ ꯆꯤꯡꯅꯗꯅ ꯇꯥꯛꯄꯤꯌꯨꯗꯣ꯫" "ꯑꯗꯣ ꯋꯥꯁꯤ ꯍꯥꯏꯗ꯭ꯔꯤꯉꯩ, ꯏꯃꯣꯝ ꯅꯍꯥꯛ ꯂꯥꯟꯒꯤ ꯈꯨꯠꯁꯨ ꯈꯨꯠꯂꯥꯏ ꯑꯃꯗꯤ ꯁꯒꯣꯜ ꯊꯧꯕꯁꯨ ꯂꯣꯏꯅ ꯍꯩꯔꯦ꯫ ꯑꯗꯨꯕꯨ ꯅꯪꯅ ꯃꯄꯥꯜ ꯊꯣꯛꯂꯛꯇ꯭ꯔꯤꯕꯁꯤ ꯆꯍꯤ ꯀꯌꯥ ꯌꯥꯝꯂꯦ꯫ ꯃꯁꯤ ꯀꯔꯤꯒꯤꯅꯣ?" "ꯄꯟꯊꯧ, ꯅꯆꯥꯗꯤ ꯃꯤ ꯃꯌꯥꯝꯒ ꯀꯨꯆꯨ ꯃꯥꯟꯅꯗꯦꯗꯣ꯫ ꯃꯔꯝ ꯑꯁꯤꯅ ꯃꯤꯌꯥꯝꯅ ꯑꯩꯕꯨ ꯎꯔꯒ ꯅꯣꯛꯅꯩ꯫ ꯑꯗꯨꯅ ꯃꯄꯥꯜ ꯊꯣꯛꯄ ꯏꯀꯥꯏꯌꯦ ꯄꯟꯊꯧ꯫" "ꯏꯍꯦ, ꯑꯗꯨꯒꯤ ꯑꯣꯏꯔꯦꯀꯣ꯫ ꯏꯄꯥ ꯋꯥ ꯍꯥꯏꯒꯦ ꯇꯥꯔꯣ꯫ ꯃꯤ ꯑꯃꯅ ꯀꯨꯆꯨ ꯉꯧꯔꯕꯁꯨ ꯊꯃꯣꯏ ꯁꯦꯡꯗ꯭ꯔꯕ, ꯂꯝꯆꯠ ꯆꯨꯝꯗ꯭ꯔꯕ, ꯐꯠꯇꯕ ꯋꯥꯈꯜ ꯈꯜꯂꯕ, ꯃꯗꯣ ꯀꯩꯗꯧꯅꯨꯡꯗ ꯃꯄꯨ ꯃꯥꯅ ꯆꯥꯟꯕꯤꯔꯣꯏ꯫ ꯑꯗꯨꯒ ꯀꯨꯆꯨ ꯃꯨꯖꯔꯕꯁꯨ ꯊꯃꯣꯏꯗꯨ ꯑꯃꯛꯄ ꯌꯥꯎꯗꯅ ꯁꯦꯡꯂꯕ, ꯃꯤꯒꯤ ꯐꯅꯕꯇ ꯇꯧꯔꯕ, ꯃꯗꯣ ꯃꯄꯨ ꯃꯥꯅ ꯆꯥꯟꯕꯤꯒꯅꯤ꯫ ꯏꯆꯥ ꯅꯤꯡꯍꯟꯅꯕ ꯌꯥꯗꯦꯀꯣ꯫" "ꯍꯣꯏ ꯄꯟꯊꯧ, ꯅꯃꯣꯝ ꯈꯪꯖꯔꯦ꯫" "ꯑꯗꯣ ꯏꯄꯥꯅ ꯋꯥ ꯍꯥꯏꯒꯦ ꯍꯥꯏꯕꯗꯣ, ꯍꯟꯗꯛ ꯂꯥꯛꯂꯤꯕ ꯅꯣꯡꯃꯥꯏꯖꯤꯡ ꯅꯨꯃꯤꯠ ꯑꯁꯤꯗ ꯂꯩꯕꯥꯛ ꯀꯌꯥꯒꯤ ꯔꯥꯖꯀꯨꯃꯥꯔꯤ ꯈꯨꯗꯤꯡꯃꯛ ꯑꯋꯥꯡ ꯃꯥꯏꯀꯩꯗ ꯂꯩꯕ ꯎꯃꯪ ꯑꯗꯨꯗ ꯁꯥꯗꯥꯟꯕꯒꯤ ꯀꯨꯝꯍꯩ ꯑꯃ ꯄꯥꯡꯊꯣꯛꯀꯅꯤ꯫ ꯑꯗꯨꯗ ꯏꯄꯥꯅ ꯏꯃꯣꯝꯕꯨ ꯌꯥꯎꯍꯟꯅꯤꯡꯂꯤꯗꯣ꯫" "ꯑꯗꯨꯗ ꯄꯟꯊꯧ, ꯑꯩꯁꯤꯕꯨ ꯃꯤꯌꯥꯝꯅ ꯎꯔꯒ ꯅꯣꯛꯅꯔꯛꯂꯕꯗꯤ ꯑꯩ ꯌꯥꯝꯅ ꯏꯀꯥꯏꯒꯅꯤꯌꯦ꯫" "ꯀꯔꯤꯒꯤ ꯏꯃꯣꯝꯅ ꯅꯤꯡꯍꯟꯅꯔꯤꯕꯅꯣ? ꯃꯤꯑꯣꯏꯕ ꯑꯣꯏꯅ ꯄꯣꯛꯂꯕꯗꯤ ꯈꯥꯡꯕ ꯇꯥꯏ꯫ ꯏꯆꯥꯒꯤꯁꯨ ꯂꯥꯏꯕꯛꯇ ꯇꯝꯕ ꯑꯃ ꯂꯩꯔꯝꯒꯅꯤ꯫" ꯂꯩꯁꯤ ꯋꯥꯈꯜ ꯉꯥꯏꯍꯥꯛ ꯈꯜꯂꯒ ꯃꯄꯥꯗ ꯄꯥꯎꯈꯨꯝ ꯄꯤꯔꯛꯂꯝꯃꯤ꯫ "ꯐꯔꯦ ꯄꯟꯊꯧ, ꯅꯃꯣꯝ ꯁꯣꯏꯗꯅ ꯌꯥꯎꯖꯔꯒꯦ꯫" "ꯐꯔꯦ, ꯐꯔꯦ, ꯑꯗꯨꯗꯤ ꯏꯄꯥ ꯊꯣꯛꯂꯒꯦ, ꯄꯣꯊꯥꯖꯍꯧꯔꯣ꯫" ꯃꯊꯪꯒꯤ ꯅꯨꯃꯤꯠꯅꯤ꯫ ꯔꯥꯖꯀꯨꯃꯥꯔꯤ ꯂꯩꯁꯤ ꯀꯣꯅꯨꯡ ꯑꯗꯨꯒꯤ ꯂꯩꯀꯣꯜꯗ ꯂꯥꯛꯂꯝꯃꯤ꯫ "ꯏꯁ, ꯑꯣꯟꯊꯣꯛꯅ ꯐꯖꯈ꯭ꯔꯦꯗ ꯂꯩꯔꯥꯡꯁꯤꯡ ꯑꯁꯤꯗꯤ꯫ ꯃꯅꯤꯡ ꯇꯝꯅ ꯂꯩꯁꯥ ꯇꯝꯂꯦ꯫ ꯂꯩꯅꯝ ꯑꯁꯤꯁꯨ ꯀꯌꯥꯗ ꯅꯨꯡꯁꯤꯔꯤꯕ꯫ ꯈꯣꯏꯃꯨ ꯃꯍꯥꯛꯁꯨ ꯂꯩꯅꯝ ꯑꯁꯤꯗ ꯉꯥꯎꯔꯗꯨꯅ, ꯂꯩꯅꯥꯗ ꯇꯣꯡꯗꯨꯅ ꯉꯔꯪ ꯉꯔꯪ ꯉꯪꯂꯤꯕ ꯌꯦꯡꯕꯗ ꯑꯣꯟꯊꯣꯛꯅ ꯄꯨꯛꯅꯤꯡ ꯍꯨꯍꯜꯂꯤ꯫ ꯑꯁꯤ ꯍꯥꯏꯗꯨꯅ ꯂꯩꯔꯥꯡ ꯀꯌꯥ ꯂꯩꯔꯤꯕ ꯃꯅꯥꯛꯇ ꯆꯪꯁꯤꯟꯗꯨꯅ ꯃꯅꯝ ꯅꯝꯂꯝꯃꯤ꯫ ꯃꯥꯅ ꯑꯁꯨꯝꯅ ꯂꯩꯔꯤꯉꯩ ꯅꯨꯄꯤ ꯈꯔ ꯃꯥꯒꯤ ꯃꯔꯝꯗ ꯋꯥꯔꯤ ꯁꯥꯟꯅꯕꯒꯤ ꯃꯈꯣꯟ ꯇꯥꯔꯛꯂꯝꯃꯤ꯫ "ꯏꯇꯥ ꯃꯌꯥꯝ, ꯔꯥꯖꯀꯨꯃꯥꯔꯤ ꯂꯩꯁꯤꯁꯦ ꯑꯣꯟꯊꯣꯛꯅꯁꯨ ꯃꯨꯈ꯭ꯔꯦ꯫ ꯃꯃꯥ ꯃꯄꯥꯗꯤ ꯂꯣꯏꯅ ꯉꯧꯔꯣꯛ ꯍꯦꯛ ꯉꯧꯏ꯫ ꯃꯥꯅ ꯀꯅꯥ ꯂꯧꯗꯅ ꯃꯨꯔꯤꯖꯥꯠꯅꯣ ꯈꯪꯗꯦꯃꯤ꯫" "ꯍꯣꯏꯅꯦ ꯏꯇꯥ, ꯅꯪꯒꯤ ꯋꯥꯗꯣ ꯌꯥꯝꯅ ꯆꯨꯝꯃꯤ꯫ ꯃꯁꯛꯇꯣ ꯊꯤꯔꯕꯅꯤꯅ ꯔꯥꯖꯀꯨꯃꯥꯔ ꯑꯃꯠꯇꯅꯁꯨ ꯅꯨꯡꯁꯤ ꯄꯥꯝꯃꯤ ꯍꯥꯏꯅ ꯑꯃꯠꯇ ꯍꯥꯏꯔꯛꯇꯦ꯫" ꯑꯃꯅ ꯑꯃꯨꯛ, "ꯑꯩꯈꯣꯏꯅꯒ ꯃꯥꯅ ꯁꯦꯠꯂꯤ ꯆꯥꯔꯤꯕ ꯃꯌꯥꯝꯗꯣ ꯑꯩꯈꯣꯏꯗ ꯑꯣꯏꯔꯕ, ꯅꯨꯄꯥ ꯃꯌꯥꯝꯅꯅꯦ ꯋꯥꯊꯣꯛ ꯑꯣꯏꯔꯅꯤ ꯍꯥꯏꯕ꯫" ꯑꯁꯤ ꯍꯥꯏꯗꯨꯅ ꯅꯨꯄꯤ ꯃꯌꯥꯝꯗꯣ ꯄꯨꯟꯅ ꯋꯥ ꯋꯥ ꯅꯣꯛꯃꯤꯟꯅꯩ꯫ ꯔꯥꯖꯀꯨꯃꯥꯔꯤ ꯂꯩꯁꯤ ꯉꯥꯡꯅꯔꯤꯕꯗꯨ ꯇꯥꯕꯗ ꯅꯨꯄꯤꯁꯤꯡꯗꯨ ꯀꯅꯥꯅꯣ ꯈꯪꯅꯤꯡꯃꯟꯗꯨꯅ ꯃꯈꯣꯏꯅ ꯂꯩꯔꯤꯕ ꯑꯗꯣꯝꯗ ꯆꯪꯁꯤꯜꯂꯝꯃꯤ꯫ ꯃꯥꯅ ꯆꯪꯁꯤꯟꯕ ꯃꯇꯝꯗꯗꯤ ꯎꯔꯦ, ꯑꯇꯩ ꯀꯅꯥꯁꯨ ꯑꯣꯏꯔꯝꯗ꯭ꯔꯦ꯫ ꯃꯄꯥ ꯅꯤꯡꯊꯧꯅ ꯃꯕꯨꯛ ꯁꯦꯡꯉꯤ ꯍꯥꯏꯗꯨꯅ ꯂꯩꯀꯣꯜ ꯁꯦꯟꯅꯕꯤ ꯃꯥꯂꯤꯅꯤ ꯑꯣꯏꯅ ꯊꯝꯕꯅꯤ꯫ ꯅꯨꯄꯤꯁꯤꯡ ꯑꯗꯨ ꯔꯥꯖꯀꯨꯃꯥꯔꯤ ꯂꯩꯁꯤ ꯎꯕꯗ ꯐꯨꯛ ꯐꯨꯛ ꯍꯧꯒꯠꯇꯨꯅ ꯃꯈꯣꯏꯅ ꯁꯥꯟꯅꯈꯤꯕ ꯋꯥꯔꯤꯁꯤꯡ ꯑꯗꯨ ꯇꯥꯔꯝꯂꯕꯗꯤ ꯃꯈꯣꯏ ꯑꯐꯕ ꯑꯣꯏꯔꯣꯏ ꯈꯪꯕꯅ ꯃꯁꯥꯁꯤꯡꯗꯨ ꯄꯥꯈꯠꯅ ꯃꯃꯥꯏꯁꯤꯡꯗꯨ ꯂꯨꯛꯊꯅ ꯂꯩꯔꯝꯃꯤ꯫ "ꯀꯩꯅꯣ? ꯑꯩ ꯎꯔꯒ ꯋꯥꯔꯤ ꯂꯦꯞꯂꯕꯗꯤ? ꯋꯥꯔꯤ ꯃꯈꯥ ꯇꯥꯔꯛꯑꯣ, ꯑꯩꯁꯨ ꯇꯥꯒꯦ꯫" "ꯃꯆꯥ ꯏꯕꯦꯝꯃ, ꯑꯩꯈꯣꯏꯕꯨ ꯑꯃꯨꯛꯇ ꯉꯥꯛꯄꯤꯌꯨ, ꯑꯩꯈꯣꯏ ꯌꯥꯝꯅ ꯁꯣꯏꯈ꯭ꯔꯦ꯫" "ꯅꯣꯏ ꯂꯥꯟꯗꯦ, ꯑꯩꯅ ꯁꯛ ꯊꯤꯔꯨꯕꯅ ꯅꯣꯏꯒꯤ ꯋꯥ ꯉꯥꯡꯐꯝ ꯑꯣꯏꯔꯤꯕꯅꯤ꯫ ꯑꯩꯅ ꯍꯥꯏꯔꯤꯕꯁꯤ ꯆꯨꯝꯃꯤꯀꯣ?" ꯅꯨꯄꯤꯁꯤꯡꯗꯨ ꯈꯨꯝꯕ ꯉꯝꯗ꯭ꯔꯗꯨꯅ ꯇꯨꯃꯤꯟꯅ ꯂꯩꯅꯔꯝꯃꯤ꯫ ꯔꯥꯖꯀꯨꯃꯥꯔꯤ ꯂꯩꯁꯤꯅ ꯃꯈꯥ ꯑꯗꯨꯃꯛ ꯇꯥꯔꯛꯂꯝꯃꯤ꯫ "ꯑꯩ ꯅꯣꯏꯕꯨ ꯉꯥꯛꯄꯤꯔꯕꯅꯤ꯫ ꯃꯤꯑꯣꯏꯕ ꯑꯃ ꯑꯣꯏꯅ ꯃꯨꯖꯔꯕꯁꯨ ꯃꯤꯅꯨꯡꯁꯤ ꯐꯥꯎꯏ ꯑꯩꯉꯣꯟꯗꯁꯨ꯫ ꯌꯥꯔꯦ, ꯅꯈꯣꯏ ꯊꯕꯛ ꯃꯈꯥ ꯇꯥꯅ ꯁꯨꯖꯔꯣ꯫" ꯅꯨꯄꯤꯁꯤꯡ ꯑꯗꯨ ꯔꯥꯖꯀꯨꯃꯥꯔꯤ ꯂꯩꯁꯤꯒꯤ ꯋꯥꯍꯩꯗꯨ ꯇꯥꯕꯗ ꯏꯀꯥꯏꯕ ꯐꯥꯎꯅꯔꯝꯃꯤ꯫ ꯑꯁꯨꯝꯅ ꯅꯨꯃꯤꯠ ꯀꯌꯥ ꯍꯧꯈꯤꯗꯨꯅ ꯎꯃꯪꯗ ꯁꯥꯗꯥꯟꯕ ꯆꯠꯄ ꯅꯨꯃꯤꯠ ꯇꯥꯔꯝꯃꯤ꯫ ꯂꯩꯃ ꯂꯤꯛꯂꯥꯏꯔꯦꯝꯕꯤꯅ ꯃꯆꯥꯅ ꯆꯠꯀꯗꯧꯔꯤꯕ ꯊꯕꯛ ꯑꯗꯨꯒꯤ ꯉꯟꯅ ꯍꯧꯒꯠꯇꯨꯅ ꯃꯄꯨ ꯃꯉꯣꯟꯗ ꯙꯨꯞ ꯊꯥꯟꯗꯨꯅ ꯑꯐꯕ ꯕꯣꯔ ꯅꯤꯖꯔꯝꯃꯤ꯫ ꯔꯥꯖꯀꯨꯃꯥꯔꯤ ꯂꯩꯁꯤꯁꯨ ꯃꯄꯥ ꯅꯤꯡꯊꯧꯒ ꯆꯠꯅꯕ ꯍꯥꯏꯗꯨꯅ ꯂꯣꯏꯁꯤꯟꯕ ꯂꯣꯏꯔꯗꯨꯅ ꯊꯣꯛꯂꯛꯂꯝꯃꯤ꯫ "ꯏꯃꯣꯝ, ꯅꯪꯕꯨ ꯂꯣꯏꯁꯤꯟꯕ ꯂꯣꯏꯔꯕ꯭ꯔꯅꯦ?" "ꯂꯣꯏꯖꯔꯦ ꯄꯟꯊꯧ, ꯆꯠꯅꯅꯕ ꯇꯧꯔꯁꯤ꯫" "ꯑꯣ, ꯂꯥꯛꯑꯣ, ꯂꯥꯛꯑꯣ꯫ ꯁꯒꯣꯜ ꯑꯉꯧꯕꯤ ꯑꯁꯤ ꯊꯧꯔꯛꯂꯣ, ꯑꯗꯨꯒ ꯏꯄꯥꯅ ꯑꯃꯨꯕꯤ ꯑꯁꯤ ꯊꯧꯔꯛꯂꯒꯦꯀꯣ꯫" "ꯍꯣꯏ ꯄꯟꯊꯧ꯫" ꯃꯃꯥ ꯑꯣꯏꯕꯤ ꯃꯥꯅ ꯃꯆꯥꯕꯨ ꯅꯨꯡꯁꯤꯅ ꯃꯅꯝ ꯅꯝꯕꯤꯔꯝꯃꯤ꯫ "ꯏꯃꯣꯝ, ꯇꯧꯔꯨ ꯇꯧꯔꯨꯕ ꯈꯨꯗꯤꯡꯗ ꯃꯥꯏ ꯄꯥꯛꯄ ꯑꯣꯏꯔꯣ꯫" ꯑꯁꯨꯝꯅ ꯃꯅꯥꯏ ꯈꯔꯒ ꯇꯧꯗꯨꯅ ꯃꯄꯥ ꯃꯆꯥ ꯑꯗꯨ ꯑꯋꯥꯡ ꯃꯥꯏꯀꯩꯗ ꯂꯩꯔꯤꯕ ꯎꯃꯪꯂꯣꯝꯗ ꯂꯥꯛꯂꯝꯃꯤ꯫ ꯑꯁꯨꯝ ꯂꯥꯛꯄꯅ ꯉꯥꯏꯍꯥꯛꯀꯤ ꯃꯇꯨꯡꯗ ꯃꯐꯝ ꯑꯗꯨꯗ ꯌꯧꯔꯛꯂꯝꯃꯤ꯫ ꯃꯣꯏꯅ ꯌꯧꯔꯛꯄ ꯃꯇꯝꯗ ꯑꯇꯣꯞꯄ ꯅꯤꯡꯊꯧ ꯑꯃꯗꯤ ꯔꯥꯖꯀꯨꯃꯥꯔꯤ ꯀꯌꯥꯁꯨ ꯂꯩꯔꯝꯃꯤ꯫ ꯔꯥꯖꯀꯨꯃꯥꯔꯤ ꯂꯩꯁꯤ ꯎꯕꯗ ꯃꯤꯌꯥꯝ ꯀꯌꯥꯗꯨ ꯃꯍꯩ ꯃꯍꯩ ꯉꯥꯡꯅꯔꯝꯃꯤ꯫ "ꯏꯄꯥꯒꯤ ꯏꯃꯣꯝ, ꯅꯪꯅ ꯊꯣꯏꯗꯕ ꯌꯥꯗꯕꯅꯤ꯫ ꯏꯄꯥ, ꯅꯤꯡꯊꯧ ꯀꯌꯥꯅ ꯐꯝꯂꯤꯕ ꯃꯐꯝ ꯑꯁꯤꯗ ꯆꯠꯂꯒꯦ꯫ ꯅꯪ ꯅꯇꯥ ꯃꯌꯥꯝꯒꯤ ꯃꯔꯛꯇ ꯆꯪꯂꯣ꯫" "ꯍꯣꯏ ꯄꯟꯊꯧ꯫" ꯑꯁꯨꯝꯅ ꯉꯥꯏꯍꯥꯛꯀꯤ ꯃꯇꯨꯡꯗ ꯔꯥꯖꯀꯨꯃꯥꯔꯤ ꯀꯌꯥꯗꯨ ꯁꯒꯣꯜ ꯑꯃꯃꯝ ꯇꯣꯡꯗꯨꯅ ꯎꯃꯪ ꯃꯅꯨꯡꯗ ꯁꯥꯗꯥꯟꯕ ꯆꯪꯕ ꯍꯧꯔꯝꯃꯤ꯫ ꯔꯥꯖꯀꯨꯃꯥꯔꯤ ꯂꯩꯁꯤ ꯎꯃꯪ ꯑꯗꯨꯗ ꯁꯨꯝ ꯆꯪꯂꯛꯄ ꯃꯇꯝꯗ ꯂꯥꯞꯇꯛꯅ ꯃꯤ ꯑꯃ ꯂꯥꯎꯕꯒꯤ ꯈꯣꯟꯖꯦꯜ ꯇꯥꯔꯛꯂꯝꯃꯤ꯫ ꯈꯣꯟꯖꯦꯜ ꯑꯗꯨ ꯇꯥꯕꯗ ꯋꯥꯈꯜꯗ ꯑꯁꯨꯝꯅ ꯈꯟꯖꯩ, "ꯏꯁ, ꯀꯅꯥꯅꯣ ꯂꯥꯎꯔꯤꯕ ꯑꯁꯤꯗꯤ? ꯅꯨꯄꯥꯒꯤ ꯈꯣꯟꯖꯦꯜꯁꯨ ꯃꯥꯜꯂꯤ꯫ ꯀꯔꯤ ꯑꯋꯥꯕ ꯇꯥꯔꯕꯖꯥꯠꯅꯣ? ꯑꯃꯨꯛꯇ ꯌꯦꯡꯂꯨꯈꯤꯒꯦ꯫" ꯑꯁꯤ ꯈꯟꯗꯨꯅ ꯇꯥꯔꯤꯕ ꯈꯣꯟꯖꯦꯜ ꯑꯗꯨꯒꯤ ꯃꯥꯏꯀꯩ ꯇꯝꯅ ꯂꯥꯛꯂꯝꯃꯤ꯫ ꯃꯥꯅ ꯁꯨꯝ ꯂꯥꯛꯄꯅ ꯎꯔꯦ, ꯅꯨꯄꯥ ꯑꯃ ꯎꯗ ꯇꯣꯡꯗꯨꯅ ꯃꯥꯕꯨ ꯑꯃꯨꯛꯇ ꯀꯟꯕꯤꯌꯨ ꯍꯥꯏꯅ ꯂꯥꯎꯔꯤꯕ ꯑꯗꯣ꯫ ꯑꯗꯨꯒ ꯃꯥꯅ ꯇꯣꯡꯂꯤꯕ ꯎ ꯑꯗꯨꯒꯤ ꯃꯈꯥꯗ ꯀꯩꯔꯦꯟ ꯀꯩꯖꯥꯎ ꯑꯃꯅ ꯃꯥꯕꯨ ꯆꯥꯅꯕ ꯍꯣꯠꯅꯔꯤꯕꯗꯣ꯫ ꯃꯗꯨ ꯎꯕꯗ ꯔꯥꯖꯀꯨꯃꯥꯔꯤ ꯂꯩꯁꯤ ꯃꯥꯒꯤ ꯇꯨꯡꯗ ꯌꯥꯜꯂꯤꯕ ꯇꯦꯟ ꯑꯗꯨꯕꯨ ꯂꯧꯊꯣꯛꯇꯨꯅ ꯇꯦꯟꯖꯩ ꯑꯅꯤ ꯇꯧꯗꯨꯅ ꯀꯩ ꯑꯗꯨ ꯇꯝꯅ ꯀꯥꯞꯂꯝꯃꯤ꯫ ꯀꯩ ꯑꯗꯨ ꯇꯦꯟꯅ ꯄꯥꯜꯂꯕꯗ ꯃꯊ꯭ꯋꯥꯏ ꯊꯥꯔꯝꯃꯤ꯫ ꯀꯩ ꯑꯗꯨꯅ ꯁꯤꯔꯕꯗ ꯅꯨꯄꯥ ꯑꯗꯨ ꯎꯗꯒꯤ ꯀꯨꯝꯊꯔꯛꯇꯨꯅ ꯔꯥꯖꯀꯨꯃꯥꯔꯤ ꯂꯩꯁꯤꯗ ꯌꯦꯡꯂꯝꯃꯤ꯫ "ꯏꯕꯨꯡ, ꯅꯍꯥꯛꯄꯨ ꯀꯅꯥꯅꯣ? ꯑꯆꯝꯕ ꯃꯤꯗꯤ ꯃꯥꯟꯗꯦ꯫" "ꯆꯥꯛꯌꯦꯟ ꯂꯩꯕꯥꯛꯀꯤ ꯅꯤꯡꯊꯧ ꯀꯦꯟꯗ꯭ꯔꯖꯤꯠꯀꯤ ꯅꯥꯏꯇꯣꯝ ꯄꯣꯛꯄ ꯔꯥꯖꯀꯨꯃꯥꯔ ꯍꯦꯟꯕ ꯍꯥꯏꯕꯗꯣ ꯑꯩꯅꯤ꯫ ꯑꯗꯣ ꯅꯆꯥ ꯑꯣꯏꯕꯤ ꯅꯪꯗꯤ ꯀꯅꯥꯅꯣ?" "ꯑꯩ ꯅꯤꯡꯊꯧ ꯁꯅꯥꯖꯥꯎꯕꯒꯤ ꯃꯆꯥꯅꯨꯄꯤꯅꯤ꯫ ꯑꯗꯣ ꯅꯍꯥꯛ ꯃꯐꯝ ꯑꯁꯤꯗ ꯀꯩꯗꯧꯕ ꯂꯥꯛꯂꯤꯕꯅꯣ? ꯃꯐꯝ ꯑꯁꯦ ꯁꯥ ꯀꯩꯅ ꯃꯔꯥꯡ ꯀꯥꯏꯅ ꯂꯩꯕ ꯃꯐꯝꯅꯤ ꯍꯥꯏꯕ ꯈꯪꯗꯕ꯭ꯔꯥ?" "ꯑꯩ ꯂꯝ ꯀꯣꯏꯕ ꯂꯥꯛꯄꯅꯤ, ꯑꯗꯨꯅ ꯈꯪꯖꯍꯧꯗ꯭ꯔꯦ, ꯂꯝꯕꯤꯁꯨ ꯈꯪꯗ꯭ꯔꯦ꯫" ꯔꯥꯖꯀꯨꯃꯥꯔꯤ ꯂꯩꯁꯤꯅ ꯂꯝꯕꯤ ꯇꯥꯛꯄꯤꯔꯝꯗꯨꯅ ꯃꯍꯥꯛꯁꯨ ꯆꯠꯈꯤꯔꯝꯃꯤ꯫ ꯑꯁꯨꯝꯅ ꯅꯨꯃꯤꯠ ꯑꯁꯤꯁꯨ ꯍꯧꯈꯤꯔꯝꯃꯤ꯫ ꯃꯊꯪꯒꯤ ꯅꯨꯃꯤꯠꯅꯤ꯫ ꯍꯦꯟꯕ ꯑꯃꯗꯤ ꯃꯄꯥ ꯅꯤꯡꯊꯧ ꯀꯦꯟꯗ꯭ꯔꯖꯤꯠꯀ ꯑꯍꯥꯎ ꯑꯊꯨꯝ ꯍꯩ ꯔꯥꯅꯆꯤꯡꯕ ꯄꯨꯗꯨꯅ ꯔꯥꯖꯀꯨꯃꯥꯔꯤ ꯂꯩꯁꯤꯕꯨ ꯃꯃꯧ ꯑꯣꯏꯖꯔꯒꯦ ꯍꯥꯏꯕ ꯂꯥꯛꯂꯝꯃꯤ꯫ ꯔꯥꯖꯀꯨꯃꯥꯔꯤ ꯂꯩꯁꯤꯅ ꯇꯧꯗꯨꯅ ꯔꯥꯖꯀꯨꯃꯥꯔ ꯍꯦꯟꯕꯒ ꯃꯈꯣꯏ ꯑꯅꯤꯈꯛ ꯀꯣꯅꯨꯡꯒꯤ ꯃꯐꯝ ꯑꯃꯗ ꯎꯅꯔꯝꯃꯤ꯫ "ꯏꯕꯨꯡ, ꯑꯩꯗꯤ ꯏꯁꯛꯁꯨ ꯌꯥꯝꯅ ꯊꯤ, ꯑꯗꯨꯒ ꯅꯪꯒꯤꯅꯦ ꯍꯥꯏꯕꯗ ꯃꯇꯤꯛꯁꯨ ꯆꯥꯗꯦ꯫ ꯀꯔꯝꯕ ꯋꯥꯈꯜꯗ ꯑꯩꯒ ꯂꯨꯍꯣꯡꯕ ꯄꯥꯝꯕꯤꯔꯤꯕꯅꯣ?" "ꯃꯆꯥ ꯏꯕꯦꯝꯃ, ꯑꯩ ꯅꯪꯒꯤ ꯋꯥꯔꯤ ꯂꯣꯏꯅ ꯇꯥꯔꯦ꯫ ꯃꯁꯛ ꯊꯤꯔꯕꯁꯨ ꯊꯃꯣꯏ ꯁꯦꯡꯕ, ꯃꯤꯌꯥꯝꯒꯤꯗꯃꯛ ꯈꯟꯕ ꯅꯨꯄꯤꯅꯤ ꯍꯥꯏꯕ ꯑꯩ ꯇꯥꯖꯔꯦ꯫ ꯁꯛ ꯊꯤꯕ ꯐꯖꯕꯅ ꯃꯤꯑꯣꯏꯕꯒꯤ ꯃꯒꯨꯟ ꯂꯦꯞꯄ ꯌꯥꯔꯣꯏ꯫ ꯑꯩ ꯅꯪꯒ ꯂꯨꯍꯣꯡꯕ ꯄꯥꯝꯃꯤ, ꯃꯆꯥ ꯏꯕꯦꯝꯃ꯫" "ꯏꯕꯨꯡꯅ ꯍꯥꯏꯕꯤꯔꯤꯕꯁꯦ ꯊꯃꯣꯏꯒꯤ ꯑꯁꯦꯡꯕ ꯋꯥꯐꯝꯂꯥ?" "ꯃꯥꯅꯦ꯫ ꯅꯪꯅ ꯑꯩꯒꯤ ꯊꯋꯥꯏꯁꯨ ꯀꯟꯕꯤꯕꯅꯦ꯫ ꯑꯗꯨꯒ ꯔꯥꯖꯀꯨꯃꯥꯔ ꯀꯌꯥꯅ ꯅꯪꯕꯨ ꯌꯦꯡꯕ ꯂꯥꯛꯇꯨꯅ ꯅꯪꯒꯤ ꯅꯁꯛ ꯊꯤꯕ ꯑꯗꯨꯗ ꯃꯃꯥꯏ ꯂꯩꯗꯨꯅ ꯆꯠꯈꯤꯕꯁꯤꯡꯗꯣ ꯑꯩꯗꯤ ꯆꯠꯀꯗꯕ ꯅꯠꯇꯦ꯫" ꯔꯥꯖꯀꯨꯃꯥꯔꯤ ꯂꯩꯁꯤ ꯍꯦꯟꯕꯒꯤ ꯊꯃꯣꯏ ꯁꯦꯡꯕ ꯋꯥꯍꯩꯗꯣ ꯇꯥꯕꯗ ꯈꯪꯍꯧꯗꯦ, ꯔꯥꯖꯀꯨꯃꯥꯔꯤ ꯂꯩꯁꯤꯒꯤ ꯀꯨꯆꯨ ꯑꯗꯣ ꯃꯁꯥꯒꯤ ꯀꯨꯆꯨ ꯑꯁꯦꯡꯕꯗ ꯂꯥꯛꯂꯝꯃꯤ꯫ ꯃꯇꯧ ꯑꯗꯨ ꯎꯕꯗ ꯔꯥꯖꯀꯨꯃꯥꯔ ꯍꯦꯟꯕꯅ ꯉꯛꯅ ꯌꯦꯡꯂꯝꯃꯤ꯫ ꯔꯥꯖꯀꯨꯃꯥꯔꯤ ꯂꯩꯁꯤꯅ ꯍꯦꯟꯕꯗ ꯊꯥꯏꯅ ꯃꯄꯥꯅ ꯁꯥꯞ ꯐꯪꯈꯤꯕꯗꯨ ꯑꯃꯠꯇ ꯆꯤꯊꯗꯅ ꯇꯝꯃꯤ꯫ ꯑꯁꯨꯝꯅ ꯔꯥꯖꯀꯨꯃꯥꯔꯤ ꯍꯦꯟꯕ ꯑꯃꯗꯤ ꯔꯥꯖꯀꯨꯃꯥꯔꯤ ꯂꯩꯁꯤ ꯃꯈꯣꯏ ꯑꯅꯤ ꯑꯗꯣ ꯆꯥꯎꯅ ꯂꯨꯍꯣꯡꯕꯤꯔꯝꯃꯤ꯫ ꯅꯤꯡꯊꯧ ꯁꯅꯥꯖꯥꯎꯕꯗꯤ ꯃꯆꯥꯅ ꯑꯁꯨꯝꯅ ꯂꯨꯍꯣꯡꯂꯕꯗ ꯌꯥꯝꯅ ꯍꯔꯥꯎꯖꯔꯝꯃꯤ꯫ ꯃꯇꯝꯅ ꯁꯨꯝ ꯆꯠꯈꯤꯕꯅ ꯍꯦꯟꯕ ꯑꯃꯗꯤ ꯂꯩꯁꯤ ꯅꯨꯡꯉꯥꯏ ꯌꯥꯏꯐꯅ ꯀꯣꯅꯨꯡ ꯑꯗꯨꯗ ꯄꯥꯟꯗꯨꯅ ꯅꯨꯡꯁꯤꯔꯕ ꯃꯆꯥ ꯑꯃ ꯐꯪꯗꯨꯅ ꯂꯩꯈꯤꯔꯝꯃꯤ꯫